ꯃꯜꯂꯗꯥꯏꯅꯤꯃ ꯃꯍꯤ ꯌꯥꯝ ꯌꯥꯎꯔꯝꯗ꯭ꯔꯦꯅ Hello, Shinau Sing, a Sigi Matildi, and a traditional Oibaki, tiny Halaman Sanara, Majang Matela Makane, Hakagili Rombaze, or Jixu and Pamna Sanari, a Samusi, and Pamna Saze, Hakagili Rombaze, Hagili, Hoki Yum, the Junghoi, Hoki Puki, the Horror Meadow, Mut Creojicte, a Dugosin Hakagili Borane, Dugas of Great Hombomaga, a Didisava Horzico Hakagili and Zaget Uligas Arida.
ꯑꯍꯥꯟꯕꯒꯤ ꯆꯥꯛꯈꯣꯝꯁꯦ ꯏꯆꯤꯟ ꯏꯅꯥꯎ ꯃꯌꯥꯝꯗ ꯏꯟꯖꯔꯛꯀꯦ ꯍꯥꯏꯀꯠ ꯌꯦꯜꯂꯤ ꯏꯔꯣꯟꯕꯁꯨ ꯑꯣꯏꯅ ꯏꯜꯂꯛꯀꯦ ꯁꯦ ꯍꯥꯎꯕꯗꯤ ꯐꯖꯅ ꯍꯥꯎꯔꯦꯍꯦ ꯑꯩꯗꯤ ꯃꯣꯏꯔꯥꯡꯗꯒ ꯂꯩꯔꯗꯤꯕ ꯊꯥꯡꯒꯗꯒ ꯂꯩꯔꯗꯤ ꯁꯤꯗ ꯆꯥ ꯂꯩꯗꯅꯕ ꯆꯍꯤ ꯆꯨꯞꯄ ꯊꯤ ꯍꯥꯎꯋꯦ ꯁꯤꯗꯤ ꯍꯥꯏꯀꯠ ꯌꯦꯜꯂꯤ ꯕꯣꯔꯥꯗꯣ
ꯑꯁꯤꯒꯤ ꯃꯊꯦꯜꯁꯤꯗꯤ ꯌꯥꯝ ꯐꯖꯅ ꯍꯥꯎꯈ꯭ꯔꯦ ꯉꯥꯅ ꯀꯩꯁꯨ ꯍꯦꯟꯗꯦ ꯁꯤꯒꯤ ꯃꯊꯦꯜꯁꯤꯡꯁꯤꯗꯒꯤ ꯑꯗꯣ ꯆꯦꯅꯦꯜꯁꯤꯕꯨ ꯅꯨꯡꯉꯥꯏꯕ꯭ꯔꯗꯤ ꯂꯥꯏꯛ ꯁꯦꯌꯔ ꯁꯕꯁꯀ꯭ꯔꯥꯏꯕ ꯇꯧꯁꯟꯕꯤꯔꯝꯃꯣ ꯃꯊꯪ ꯚꯤꯗꯤꯑꯣꯗ ꯑꯃꯨꯛ ꯊꯦꯡꯅꯔꯁꯤ